ꯉꯁꯤꯒꯤ ꯚꯤꯗꯤꯑꯣꯁꯦ ꯃꯌꯥꯝꯅ ꯌꯥꯝꯅ ꯔꯤꯀ꯭ꯋꯦꯁ ꯇꯧꯔꯛꯃꯟꯗꯅ ꯁꯦꯝꯕ ꯚꯤꯗꯤꯑꯣꯅꯤꯀꯣ ꯁꯤꯁꯦ ꯍꯥꯏꯗꯤ ꯄꯔꯁꯅꯦꯜ ꯃꯦꯁꯦꯖ ꯃꯌꯥꯝ ꯑꯃ ꯂꯥꯛꯑꯦꯀꯣ ꯍꯥꯏꯗꯤ ꯊꯔꯗ ꯄꯥꯔꯇꯤ ꯍꯥꯏꯇꯥꯔꯦꯀꯣ ꯍꯥꯏꯗꯤ ꯐꯦꯃꯤꯂꯤꯁꯤꯗ ꯉꯁꯥꯏꯒꯤ ꯂꯨꯍꯣꯡꯉ ꯃꯇꯨꯡꯒꯨꯝꯕꯁꯤꯗ ꯅꯠꯇ꯭ꯔꯒ ꯈꯪꯅꯔꯒ ꯂꯩꯔꯤꯕ ꯃꯤꯉꯩꯗ ꯍꯥꯏꯇꯥꯔꯦꯀꯣ ꯊꯔꯗ ꯄꯥꯔꯇꯤ ꯏꯟꯚꯣꯜቭ ꯑꯣꯏꯔꯒ ꯍꯥꯏꯗꯤ ꯔꯤꯂꯦꯁꯟꯁꯤꯞꯇ ꯌꯥꯝ ꯀꯥꯏꯔꯛꯄ ꯈꯣꯠꯄ ꯑꯗꯨꯝꯕ ꯌꯥꯝꯅ ꯂꯩꯌꯦꯀꯣ ꯍꯧꯖꯤꯛꯀꯥꯟꯁꯦ ꯑꯗꯨꯗꯨꯅ ꯌꯥꯔꯒꯗꯤ ꯑꯗꯨꯗ ꯀꯃꯥꯏꯅ ꯀꯩꯅꯣ ꯇꯧꯒꯗꯒꯦ ꯍꯥꯏꯗꯤ ꯑꯦꯅꯤ ꯔꯦꯃꯤꯗꯤ ꯂꯩꯕ꯭ꯔꯥ ꯈꯣꯠꯄ꯭ꯔꯥ ꯍꯪꯉꯛꯄꯗꯨꯗ ꯑꯩ ꯍꯥꯏꯐꯦꯠꯇꯪ ꯔꯦꯃꯤꯗꯤꯅꯦ ꯑꯗꯒꯤ ꯑꯦꯟꯖꯦꯜ ꯅꯝꯕꯔ ꯁ꯭ꯋꯤꯆ ꯋꯥꯔꯗꯀ ꯍꯥꯏꯐꯦꯠꯇꯪ ꯑꯩ ꯁꯦꯌꯔ ꯇꯧꯒꯦꯅ ꯇꯧꯕꯅꯦꯀꯣ ꯁꯤꯁꯦ ꯍꯥꯏꯗꯤ ꯑꯉꯥꯡꯗꯪ ꯅꯠꯇ꯭ꯔꯒꯁꯨꯀꯣ ꯑꯍꯟꯗꯁꯨ ꯑꯗꯨꯝ ꯑꯍꯟ ꯍꯥꯏꯔꯒꯗꯤ ꯑꯗꯨꯝ ꯑꯩꯈꯣꯏꯒꯤ ꯌꯨꯝ ꯄꯥꯜꯂꯕ ꯈꯣꯠꯂꯕ ꯐꯖꯅ ꯔꯤꯂꯦꯁꯟship ꯅꯨꯡꯉꯥꯏꯇ꯭ꯔꯒꯗꯤ ꯁꯤꯁꯦ ꯇꯧꯕꯤꯕ ꯌꯥꯏꯀꯣ ꯑꯩꯒꯤ ꯔꯤꯂꯦꯁꯟshipꯀꯤꯗꯃꯛꯇ ꯍꯥꯏꯇꯥꯔꯦ ꯑꯗꯣ ꯈ꯭ꯋꯥꯏ ꯐꯥꯔꯁꯇꯀꯣ ꯅꯝꯕꯔ ꯑꯃ ꯍꯥꯏꯒꯦꯀꯣ ꯁꯤꯒꯤ ꯅꯝꯕꯔꯁꯦ ꯑꯩꯅ ꯀꯩꯅꯣ ꯇꯧꯕ ꯃꯇꯝꯗ ꯕ꯭ꯂꯦꯛ ꯏꯒꯅꯣ ꯍꯥꯏꯕꯅꯦꯕꯀꯣ ꯑꯗꯣ ꯁꯤꯗꯗꯤ ꯕ꯭ꯂꯦꯛ ꯏꯒꯗꯕꯅꯦꯕ ꯁꯤꯗ ꯕ꯭ꯂꯦꯛ ꯏꯒꯗꯕꯅꯦ ꯍꯥꯏꯕ ꯃꯇꯝꯗ ꯍꯥꯏꯗꯤ ꯄꯣꯠꯁꯦ ꯃꯤꯁꯦ ꯑꯩꯈꯣꯏꯒꯤ ꯏꯕꯥꯏꯅꯤꯒꯤ ꯂꯥꯏꯐꯁꯤꯗ ꯉꯁꯥꯏꯒꯤ ꯑꯦꯟꯇꯔꯐꯤꯌꯔ ꯇꯧꯔꯛꯏꯕ ꯃꯤꯁꯦ ꯍꯥꯏꯇꯥꯔꯦꯀꯣ ꯑꯃ ꯆꯪꯁꯤꯜꯂꯛꯏꯁꯦ ꯃꯥꯁꯦ ꯂꯪꯊꯣꯛꯈꯤꯗꯣꯏꯅꯦꯕ ꯍꯥꯏꯗꯤ ꯑꯩꯈꯣꯏꯒꯤ ꯂꯥꯏꯐꯁꯤꯗꯒꯤ ꯂꯧꯊꯣꯛꯈꯤꯗꯣꯏꯅꯤꯅ ꯍꯥꯏꯗꯤ ꯁꯤꯗ ꯕ꯭ꯂꯦꯛꯀꯨꯝꯕ ꯏꯕꯤꯕ ꯍꯥꯏꯇꯥꯔꯦꯀꯣ ꯕ꯭ꯂꯦꯛꯁꯤꯅ ꯍꯥꯏꯗꯤ ꯅꯝꯕꯔꯁꯦ ꯍꯥꯏꯐꯦꯠ ꯌꯦꯡꯕꯤꯌꯣ ꯅꯝꯕꯔꯁꯦ 2355608 ꯂꯩꯅꯀꯣ ꯁꯤꯒꯤ ꯕ꯭ꯔꯦꯀꯦꯠ ꯀꯣꯟꯁꯤꯜꯂꯒ ꯊꯝꯃꯤꯕꯁꯦ ꯁꯤꯗ ꯃꯃꯤꯡ ꯏꯕꯤꯔꯁꯦꯕ ꯍꯥꯏꯗꯤ ꯁꯣꯝꯅ ꯆꯤꯡꯅꯔꯤꯕ ꯃꯤꯗꯨꯒꯤ ꯃꯃꯤꯡ ꯅꯠꯇ꯭ꯔꯒ ꯃꯃꯤꯡ ꯈꯪꯗ꯭ꯔꯦ ꯃꯃꯤꯡ ꯈꯪꯗꯦ ꯍꯥꯏꯔꯛꯄꯁꯨ ꯌꯥꯏꯕ ꯍꯥꯏꯗꯤ ꯑꯩꯒꯤ ꯍꯁꯕꯦꯟ ꯅꯠꯇ꯭ꯔꯒ ꯍꯥꯏꯗꯤ ꯑꯩ ꯀꯅꯥꯒꯅꯣ ꯃꯥꯅ ꯋꯥꯔꯤ ꯁꯥꯏꯗꯣ ꯑꯩ ꯈꯪꯗꯦ ꯃꯥ ꯑꯇꯣꯞꯄ ꯑꯃ ꯈꯪꯅꯕꯗꯤ ꯃꯥꯜꯂꯦ ꯀꯥꯏꯅ ꯑꯗꯨꯃꯥꯏꯅ ꯁꯨꯝ ꯆꯤꯡꯅꯕ ꯂꯩꯔꯒꯁꯨꯀꯣ ꯊꯔꯗ ꯄꯥꯔꯇꯤ ꯑꯅ ꯑꯗꯨꯝ ꯏꯕ ꯌꯥꯏꯕ ꯁꯤꯗꯀꯣ ꯃꯃꯤꯡꯗꯤ ꯑꯩ ꯀꯩꯝ ꯏꯗ꯭ꯔꯦꯀꯣ ꯁꯤꯗ ꯑꯩꯅ ꯃꯃꯤꯡ ꯑꯃ ꯍꯦꯛꯇ ꯏꯁꯜꯂꯨ ꯃꯇꯝꯗ ꯍꯥꯏꯗꯤ ꯑꯗꯨꯒꯤ ꯃꯃꯤꯡꯗꯣ ꯍꯥꯏꯗꯤ ꯑꯦꯐꯦꯛ ꯑꯣꯏꯒꯅꯦꯕ ꯑꯗꯨꯗꯨꯅ ꯍꯥꯏꯗꯤ ꯕ꯭ꯔꯦꯀꯦꯠꯇ ꯀꯣꯟꯁꯤꯜꯂꯒ ꯁꯤꯒꯤ ꯀꯩꯅꯣꯁꯦ ꯍꯥꯏꯗꯤ ꯃꯃꯤꯡꯁꯦ ꯑꯩꯅ ꯍꯧꯖꯤꯛ ꯑꯈꯪꯕ ꯑꯣꯏꯔꯒꯗꯤ ꯏꯕꯤꯔꯣ ꯈꯪꯗꯕ ꯑꯣꯏꯔꯒꯅ ꯊꯔꯗ ꯄꯥꯔꯇꯤ ꯀꯣ ꯑꯗꯨꯒ ꯁꯤꯒꯤ ꯄꯣꯠꯁꯦ ꯑꯍꯥꯟꯕꯗ ꯀꯃꯥꯏꯅ ꯇꯧꯒꯗꯒꯦ ꯍꯥꯏ ꯀꯥꯟꯁꯤꯗ ꯁꯦꯒꯥꯏꯔꯒ ꯗꯁꯕꯤꯟꯗ ꯇꯥꯎꯗꯤ ꯃꯥꯡꯍꯟꯈꯤꯕꯅꯦꯕ ꯁꯤꯒꯤ ꯄꯣꯠꯁꯤꯗꯤ ꯐꯖꯅ ꯑꯩꯈꯣꯏꯅ ꯁꯦꯒꯥꯏꯔꯦꯀꯣ ꯁꯤꯁꯤꯃꯗꯤ ꯍꯥꯏꯗꯤ ꯄꯨꯔꯥ ꯂꯪꯊꯣꯛꯄꯤꯒꯦ ꯌꯥꯔꯦ ꯃꯩ ꯊꯥꯕ ꯈꯣꯠꯄ ꯇꯧꯗ꯭ꯔꯒꯁꯨ ꯐꯖꯅ ꯁꯤꯡꯀꯨꯞ ꯁꯥꯡꯒꯩ ꯁꯦꯒꯥꯏꯔꯒ ꯗꯁꯕꯤꯟꯗ ꯍꯥꯏꯗꯤ ꯑꯩꯒꯤ ꯂꯥꯏꯐꯇꯒꯤ ꯀꯩꯅꯣ ꯂꯪꯊꯣꯛꯈ꯭ꯔꯕꯅꯦꯕ ꯁꯤꯒꯤ ꯄꯣꯠꯁꯦ ꯁꯤꯒꯤ ꯃꯤꯁꯦꯀꯣ ꯑꯗꯨꯒ ꯑꯦꯟꯖꯦꯜ ꯅꯝꯕꯔ ꯀꯣ ꯁꯤꯁꯦ ꯁꯤ ꯁꯣꯟꯕ ꯌꯥꯏꯀꯣ ꯑꯩꯈꯣꯏꯅ ꯁꯤꯒꯤ ꯑꯦꯟꯖꯦꯜ ꯅꯝꯕꯔꯁꯦ 66421943 ꯀꯣ ꯁꯤꯒꯤ ꯑꯦꯟꯖꯦꯜ ꯅꯝꯕꯔꯁꯤꯃ ꯁꯣꯟꯕ ꯌꯥꯏ ꯁ꯭ꯀ꯭ꯔꯤꯟꯁꯣꯠ ꯂꯧꯒꯦꯁꯨ ꯂꯧꯕꯤꯔꯣꯀꯣ ꯁꯤꯗꯒꯤ ꯁꯤꯒꯤ ꯅꯝꯕꯔꯁꯦꯀꯣ ꯑꯗꯣ ꯏꯔꯁꯨ ꯀꯩꯁꯨ ꯀꯥꯏꯗꯦ ꯍꯥꯏꯗꯤ ꯑꯩꯒꯤ ꯈꯨꯠꯇ ꯏꯔꯁꯨ ꯀꯩꯁꯨ ꯀꯥꯏꯗꯦꯀꯣ ꯑꯗꯣ ꯍꯥꯏꯗꯤ ꯑꯗꯨꯝ ꯁꯣꯟꯕꯤꯌꯨꯀꯣ ꯍꯥꯏꯗꯤ ꯌꯥꯝꯅ ꯅꯨꯡꯉꯥꯏꯇ꯭ꯔꯒꯗꯤ ꯁꯣꯟꯕ ꯑꯗꯨꯒ ꯑꯃꯅ ꯁ꯭ꯋꯤꯆ ꯋꯥꯔꯗ ꯍꯥꯏꯔꯁꯤꯅꯦꯀꯣ ꯁ꯭ꯋꯤꯆ ꯋꯥꯔꯗꯁꯤꯅ ꯁꯨꯃꯥꯏꯅ ꯂꯩꯔꯦꯀꯣ ꯑꯩꯅ ꯁꯣꯝ ꯅꯥꯀꯟꯗ ꯑꯗꯨꯝ ꯏꯔꯦꯀꯣ ꯁ꯭ꯋꯤꯆ ꯋꯥꯔꯗꯁꯦ ꯏꯔꯤꯁꯦ ꯍꯤꯁ ꯂꯚ ꯐꯣꯔ ꯃꯤ ꯏꯁ ꯑꯟꯀꯟꯗꯤꯁꯅꯦꯜ ꯍꯥꯏꯗꯤ ꯃꯥꯅ ꯑꯩ ꯅꯨꯡꯁꯤꯕꯁꯦ ꯉꯝꯈꯩ ꯂꯩꯇꯅ ꯅꯨꯡꯁꯤꯌꯦꯅ ꯑꯗꯨꯃꯥꯏꯅ ꯍꯥꯏꯗꯤ ꯑꯗꯨꯃꯥꯏꯅ ꯃꯩꯇꯩꯂꯣꯟꯗ ꯑꯗꯨꯝ ꯁꯣꯜꯂꯁꯨ ꯌꯥꯏꯕ ꯍꯥꯏꯗꯤ ꯃꯥꯅ ꯑꯩ ꯍꯤꯁ ꯑꯣꯔ ꯍꯔ ꯀꯣ ꯅꯨꯄꯥꯅ ꯇꯧꯕ ꯑꯣꯏꯔꯒꯅ ꯍꯔ ꯀꯣ ꯍꯥꯏꯗꯤ ꯑꯗꯨꯝ ꯑꯗꯣ ꯑꯩꯈꯣꯏꯅ ꯃꯩꯇꯩꯂꯣꯟꯗ ꯑꯗꯨꯝ ꯍꯥꯏꯔꯒꯁꯨꯀꯣ ꯍꯥꯏꯗꯤ ꯃꯥꯒꯤ ꯅꯨꯡꯁꯤꯕꯁꯦ ꯑꯩꯒꯤꯗꯃꯛꯇ ꯍꯥꯏꯗꯤ ꯉꯝꯈꯩ ꯂꯩꯇꯅ ꯃꯥꯅ ꯑꯩ ꯅꯨꯡꯁꯤ ꯈꯣꯠꯂꯦꯅ ꯑꯗꯨꯃꯥꯏꯅ ꯇꯧꯔꯒ ꯍꯥꯏꯗꯤ ꯑꯗꯨꯒꯤ ꯁ꯭ꯋꯤꯆ ꯋꯥꯔꯗꯁꯦ ꯑꯩꯈꯣꯏꯅ 21 ꯇꯥꯏꯝꯁꯀꯨꯝꯕ ꯁꯣꯟꯕꯤꯕ ꯌꯥꯏꯕ ꯇꯨꯝꯃꯝꯗꯥꯏꯒꯨꯝꯕꯗ ꯁꯣꯟꯕꯤꯌꯨꯀꯣ ꯁꯤꯒꯤ ꯄꯣꯠꯁꯤꯃꯗꯤ ꯑꯗꯣ ꯁꯤꯗ ꯂꯩꯔꯦꯀꯣ ꯅꯝꯕꯔꯁꯤꯗ ꯂꯩꯔꯦ ꯁ꯭ꯀ꯭ꯔꯤꯟꯁꯣꯠ ꯂꯧꯕꯤꯔꯣ ꯑꯗꯨꯒ ꯁꯤꯁꯨ ꯍꯥꯏꯐꯦꯠꯇꯪ ꯍꯥꯏꯗꯤ ꯀꯩꯅꯣꯁꯦ ꯉꯁꯥꯏꯒꯤ ꯁ꯭ꯋꯤꯆ ꯋꯥꯔꯗꯁꯦ ꯍꯥꯏꯗꯤ ꯏꯪꯂꯤꯁꯇꯗꯤ ꯇꯣꯛꯑꯦ ꯃꯩꯇꯩꯂꯣꯟꯗ ꯍꯥꯏꯔꯒꯁꯨ ꯑꯩꯅ ꯍꯧꯖꯤꯛ ꯍꯥꯏꯈ꯭ꯔꯦꯀꯣ ꯍꯥꯏꯐꯦꯠꯇꯪ ꯀꯃꯥꯏꯅ ꯍꯥꯏꯒꯗꯒꯦ ꯍꯥꯏꯕꯗꯣꯀꯣ ꯑꯗꯣ ꯏꯪꯂꯤꯁꯇ ꯍꯥꯏꯒꯦ ꯍꯥꯏꯔꯒꯁꯨ ꯍꯤꯁ ꯂꯚ ꯐꯣꯔ ꯃꯤ ꯏꯁ ꯑꯟꯀꯟꯗꯤꯁꯅꯦꯜ ꯍꯤꯁ ꯂꯚ ꯐꯣꯔ ꯃꯤ ꯏꯁ ꯑꯟꯀꯟꯗꯤꯁꯅꯦꯜ ꯍꯥꯏꯅ ꯇꯧꯔꯒ 21 ꯇꯥꯏꯝꯁꯀꯨꯝꯕ ꯑꯗꯨꯃꯥꯏꯅ ꯁꯣꯟꯕꯤꯕ ꯍꯥꯏꯇꯥꯔꯦꯀꯣ ꯑꯗꯣ ꯉꯁꯥꯏꯒꯤ 114ꯂꯛ ꯁꯣꯟꯕ 18ꯂꯛ ꯁꯣꯟꯕꯁꯦ ꯀꯃꯥꯏꯅ ꯇꯧꯗꯣꯏꯅꯣ ꯍꯥꯏꯀꯣ ꯍꯥꯏꯈ꯭ꯔꯦꯕ ꯂꯥꯏꯟ ꯑꯃꯁꯦ ꯍꯥꯏꯈ꯭ꯔꯦꯕ ꯆꯤꯡꯉꯒ ꯊꯝꯃꯣ ꯅꯥꯀꯟꯗ ꯆꯤꯡꯉꯒ ꯊꯝꯃꯣ ꯍꯥꯏꯔꯒꯗꯤ 1 ꯑꯍꯥꯟꯕ ꯍꯥꯏꯈ꯭ꯔꯦ 2 3 ꯁꯨꯃꯥꯏꯅ ꯊꯤꯌꯨ ꯀꯩꯅꯣ ꯍꯥꯏꯗꯤ ꯁꯤꯗ ꯍꯥꯏꯗꯤ ꯀꯃꯥꯏꯅ ꯊꯤꯗꯣꯏꯅೋ ꯍꯪꯉꯛꯏꯗꯣ ꯏꯆꯝ ꯆꯝꯅ ꯑꯗꯨꯝ ꯍꯥꯏꯗꯤ 1 2 3 ꯍꯥꯏꯗꯤ ꯑꯍꯥꯟꯕ ꯑꯩꯅ ꯊꯤꯈ꯭ꯔꯦ 1 ꯑꯅꯤꯁꯨꯕ ꯑꯩꯅ ꯊꯤꯈ꯭ꯔꯦ 2 ꯑꯗꯨ ꯇꯥꯔꯒ 108 ꯁꯣꯟꯕꯗꯣ ꯁꯨꯃꯥꯏꯅ ꯇꯧꯔꯒ ꯁꯣꯟꯕꯤꯌꯨꯀꯣ ꯁꯤꯁꯤꯃ ꯂꯩꯔꯦꯀꯣ ꯑꯗꯨꯒ ꯑꯃꯅꯀꯣ ꯑꯩꯈꯣꯏꯒꯤ ꯁꯦꯟꯗꯜꯋꯨꯗꯀꯤ ꯀꯩꯅꯣ ꯑꯃ ꯊꯣꯛꯄꯅꯦꯀꯣ ꯄꯔꯐ꯭ꯌꯨꯝ ꯑꯃ ꯊꯣꯛꯄꯅꯦꯕꯀꯣ ꯁꯦꯟꯗꯜꯋꯨꯗꯀꯤ ꯄꯔꯐ꯭ꯌꯨꯝꯁꯦ ꯀꯃꯥꯏꯅ ꯁꯤꯖꯤꯟꯅꯒꯗꯒꯦ ꯍꯥꯏ ꯀꯥꯟꯁꯤꯗꯀꯣ ꯑꯩꯈꯣꯏꯒꯤ ꯍꯛꯆꯥꯡꯒꯤ ꯈꯣꯏꯗꯧꯗꯀꯣ ꯄꯔꯐ꯭ꯌꯨꯝꯁꯦ ꯈꯤꯇꯪ ꯆꯥꯏꯕꯤꯕ ꯍꯥꯏꯗꯤ ꯏꯁꯥꯒꯤ ꯑꯣꯏꯅ ꯍꯥꯏꯔ ꯑꯩꯈꯣꯏꯒꯤ ꯌꯨꯝꯗꯒꯅꯦꯀꯣ ꯋꯥꯁꯇꯨꯒꯤ ꯖꯒꯥ ꯂꯩꯅꯀꯣ ꯍꯥꯏꯗꯤ ꯈ꯭ꯋꯥꯏꯗꯒꯤ ꯑꯩꯈꯣꯏꯅ ꯐꯖꯅ ꯊꯝꯒꯗꯕ ꯖꯒꯥꯒꯨꯝꯕ ꯂꯩꯅ ꯕꯣꯗꯤꯗꯁꯨ ꯆꯞ ꯃꯥꯟꯅ ꯂꯩ ꯕꯣꯗꯤꯗꯨꯅ ꯀꯥꯏ ꯃꯄꯥꯗꯨꯅꯣ ꯍꯥꯏꯗꯤ ꯑꯩꯈꯣꯏꯒꯤ ꯈꯣꯏꯗꯧ ꯃꯄꯥꯁꯤꯗꯀꯣ ꯑꯗꯣ ꯈꯣꯏꯗꯧꯁꯤꯗ ꯉꯁꯥꯏꯒꯤ ꯁꯦꯟꯗꯜꯋꯨꯗꯀꯤ ꯄꯔꯐ꯭ꯌꯨꯝꯒꯨꯝꯕ ꯑꯃ ꯂꯩꯕꯤꯔꯣꯀꯣ ꯁꯦꯟꯗꯜꯋꯨꯗꯀꯤ ꯄꯔꯐ꯭ꯌꯨꯝ ꯑꯣꯏꯔꯣ ꯅꯠꯇ꯭ꯔꯒ ꯁꯦꯟꯗꯜꯋꯨꯗꯀꯤ ꯊꯥꯎ ꯑꯣꯏꯔꯁꯨ ꯌꯥꯏꯀꯣ ꯈꯤꯇꯪ ꯑꯗꯨꯝꯕ ꯑꯃ ꯍꯥꯏꯗꯤ ꯕꯣꯇꯜ ꯃꯆꯥ ꯑꯃ ꯇꯧꯕꯤꯔꯒ ꯍꯥꯏꯗꯤ ꯑꯩꯒꯤ ꯈꯣꯏꯗꯧꯁꯤꯗ ꯏꯔꯨꯖꯕ ꯂꯣꯏꯔꯒ ꯑꯗꯨꯃꯥꯏꯅꯒꯨꯝꯕ ꯇꯩꯕ ꯑꯃ ꯂꯩꯔꯦꯀꯣ ꯑꯗꯨ ꯅꯠꯇ꯭ꯔꯒ ꯁꯦꯟꯗꯜꯋꯨꯗ ꯄꯥꯎꯗꯔ ꯑꯣꯏꯔꯁꯨ ꯌꯥꯏꯀꯣ ꯑꯗꯨꯝ ꯕꯖꯥꯔꯗ ꯐꯪꯒꯅꯤꯀꯣ ꯍꯥꯏꯗꯤ ꯀꯣꯁꯃꯦꯇꯤꯛ ꯌꯣꯟꯕ ꯗꯨꯀꯥꯟꯗ ꯀꯩꯗ ꯐꯪꯒꯅꯤ ꯁꯦꯟꯗꯜꯋꯨꯗ ꯄꯥꯎꯗꯔ ꯑꯣꯏꯇꯥꯔꯒꯁꯨ ꯄꯥꯎꯗꯔꯗꯣ ꯈꯤꯇꯪ ꯂꯧꯔꯒ ꯑꯗꯨꯗꯣ ꯑꯩꯒꯤ ꯈꯣꯏꯗꯧꯁꯤꯗ ꯈꯤꯇꯪ ꯃꯃꯤꯡꯒꯤ ꯑꯣꯏꯅ ꯇꯩꯕꯤꯕ ꯋꯥꯅꯤꯗ ꯑꯗꯣ ꯁꯤꯗ ꯂꯩꯔꯦ ꯉꯁꯤꯒꯤ ꯑꯩꯈꯣꯏꯒꯤ
third party removal hai tare ko third party changak pase kana na nuai doino adu duna haidi akoi gi keno se dagi family na traga akoi gi life se dagi haidi third party remove toge hairaga di sigi remedy ka aduga keno akoi gi angel number switch word se si use to biro ko thank you